ꯑꯥꯀꯥꯁꯕꯥꯅꯤ ꯏꯝꯐꯥꯜ, ꯋꯥꯍꯦꯡꯕꯝ ꯔꯥꯖꯦꯁꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯔꯥꯖ꯭ꯌꯄꯥꯜ ꯑꯖꯌ ꯀꯨꯃꯥꯔ ꯚꯜꯂꯥꯅ ꯁꯚꯥꯄꯇꯤ ꯑꯣꯏꯗꯨꯅ ꯃꯅꯤꯄꯨꯔꯒꯤ ꯍꯧꯖꯤꯛ ꯑꯣꯏꯔꯤꯕ ꯉꯥꯛꯁꯦꯜꯒꯤ ꯃꯇꯥꯡꯗ ꯀꯨꯞꯅ ꯈꯟꯅꯈ꯭ꯔꯦ꯫ ꯔꯨꯔꯦꯜ ꯗꯦꯕꯂꯞꯃꯦꯟꯠ ꯑꯃꯁꯨꯡ ꯄꯟꯆꯥꯌꯇꯤ ꯔꯥꯖ ꯃꯟꯇ꯭ꯔꯤ ꯋꯥꯏ ꯈꯦꯝꯆꯥꯟꯅ ꯍꯥꯏꯔꯤ, IDPꯁꯤꯡꯒꯤ ꯑꯣꯏꯅ ꯁꯥꯒꯗꯕ ꯌꯨꯝ ꯃꯁꯤꯡ 7,000ꯇꯒꯤ 15,000ꯗ ꯍꯦꯟꯒꯠꯄꯤꯅꯕ ꯀꯦꯟꯗ꯭ꯔꯗ ꯍꯥꯏꯖꯈ꯭ꯔꯦ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯍꯥꯏꯔꯤ, SBI research ꯔꯤꯄꯣꯔꯠꯀꯤ ꯃꯇꯨꯡ ꯏꯟꯅ ꯚꯥꯔꯠꯀꯤ ꯈꯨꯡꯒꯪꯒꯤ ꯂꯥꯏꯔꯕꯒꯤ ꯆꯥꯡ ꯏꯪ 2023-24ꯗ ꯆꯥꯗ 4.86ꯇ ꯍꯟꯊꯔꯦ꯫ ꯊꯧꯕꯥꯜ ꯖꯤꯂꯥꯒꯤ ꯃꯤꯌꯥꯝꯒꯤ ꯅꯨꯃꯤꯠꯇ ꯉꯁꯤ ꯋꯥꯀꯠ 490 ꯍꯦꯟꯅ ꯂꯥꯛꯈꯤ꯫ ꯕꯤꯁꯅꯨꯄꯨꯔꯒꯤ ꯑꯣꯏꯅ ꯊꯥ ꯑꯁꯤꯒꯤ 10ꯗ ꯄꯥꯡꯊꯣꯛꯂꯒꯅꯤ ꯑꯃꯁꯨꯡ ꯑꯦꯖꯨꯀꯦꯁꯅꯦꯜ ꯏꯟꯐ꯭ꯔꯥꯁ꯭ꯇ꯭ꯔꯛꯆꯔꯁꯤꯡ ꯍꯦꯟꯅ ꯆꯥꯎꯈꯠꯍꯟꯅꯕ ꯁꯔꯀꯥꯔꯅ ꯐꯟ ꯍꯦꯟꯒꯠꯅꯕ ꯊꯧꯔꯥꯡ ꯇꯧꯔꯤ ꯍꯥꯏꯅ ꯀꯦꯟꯗ꯭ꯔꯒꯤ ꯁꯤꯛꯁꯥ ꯃꯟꯇ꯭ꯔꯤ ꯙꯔꯃꯦꯟꯗ꯭ꯔ ꯄ꯭ꯔꯙꯥꯟꯅ ꯐꯣꯡꯗꯣꯛꯈ꯭ꯔꯦ꯫ ꯔꯥꯖ꯭ꯌꯄꯥꯜ ꯑꯖꯌ ꯀꯨꯃꯥꯔ ꯚꯜꯂꯥꯅ ꯁꯚꯥꯄꯇꯤ ꯑꯣꯏꯗꯨꯅ ꯁꯦꯀ꯭ꯌꯨꯔꯤꯇꯤꯒꯤ ꯃꯤꯐꯝ ꯑꯃ ꯉꯁꯤ ꯄꯥꯡꯊꯣꯛꯈ꯭ꯔꯦ꯫ ꯏꯝꯐꯥꯜꯒꯤ ꯔꯥꯖ ꯚꯕꯟꯗ ꯄꯥꯡꯊꯣꯛꯄ ꯃꯤꯐꯝ ꯑꯗꯨꯗ ꯃꯅꯤꯄꯨꯔꯒꯤ ꯍꯧꯖꯤꯛ ꯑꯣꯏꯔꯤꯕ ꯉꯥꯛꯁꯦꯜꯒꯤ ꯃꯇꯥꯡꯗ ꯀꯨꯞꯅ ꯈꯟꯅꯈꯤ ꯍꯥꯏꯔꯤ꯫ ꯔꯥꯖ ꯚꯕꯟꯒꯤ ꯁꯦꯀ꯭ꯔꯦꯇꯔꯤꯅ ꯊꯥꯗꯣꯛꯄ ꯆꯦꯔꯣꯜ ꯑꯃꯅ ꯍꯥꯏ, ꯔꯥꯖ꯭ꯌ ꯑꯁꯤꯗ ꯍꯧꯖꯤꯛ ꯑꯣꯏꯔꯤꯕ ꯑꯥꯏꯟ ꯑꯃꯁꯨꯡ ꯁꯥꯟꯇꯤ ꯔꯛꯁꯥꯒꯤ ꯐꯤꯕꯝ ꯌꯦꯡꯂꯒ ꯔꯥꯖ꯭ꯌꯄꯥꯜꯅ ꯁꯦꯀ꯭ꯌꯨꯔꯤꯇꯤꯒꯤ ꯊꯕꯛ ꯊꯧꯔꯝ ꯑꯃꯁꯨꯡ ꯔꯥꯖ꯭ꯌ ꯁꯤꯟꯕ ꯊꯨꯡꯕꯗ ꯊꯝꯂꯤꯕ ꯁꯦꯀ꯭ꯌꯨꯔꯤꯇꯤꯒꯤ ꯃꯑꯣꯡ ꯃꯇꯧ, ꯃꯔꯨꯑꯣꯏꯅ ꯉꯝꯈꯩ ꯄꯔꯤꯡꯗ ꯊꯝꯂꯤꯕ ꯁꯦꯀ꯭ꯌꯨꯔꯤꯇꯤꯒꯤ ꯃꯇꯥꯡꯗ ꯀꯨꯞꯅ ꯈꯟꯅꯈꯤ ꯍꯥꯏꯔꯤ꯫ ꯔꯥꯖ꯭ꯌꯄꯥꯜꯅ DGP Rajiv ꯁꯤꯡꯗ ꯃꯤꯌꯥꯝꯕꯨ ꯑꯁꯣꯏ ꯑꯉꯥꯝ ꯌꯥꯎꯗꯅ ꯊꯝꯕꯗ ꯑꯍꯦꯟꯕ ꯃꯤꯠꯌꯦꯡ ꯆꯪꯅꯕ ꯈꯪꯍꯟꯈꯤ꯫ ꯔꯥꯖ꯭ꯌꯄꯥꯜꯅ ꯂꯥꯟꯃꯤ ꯑꯃꯁꯨꯡ ꯄꯦꯔꯥꯃꯤꯂꯤꯇꯔꯤ ꯐꯣꯔꯁꯀꯤ ꯑꯣꯐꯤꯁꯔꯁꯤꯡꯅ ꯔꯥꯖ꯭ꯌ ꯑꯁꯤꯗ ꯑꯥꯏꯟ ꯑꯃꯁꯨꯡ ꯁꯥꯟꯇꯤ ꯔꯛꯁꯥ ꯉꯥꯛ ꯁꯦꯟꯗꯨꯅ ꯊꯝꯅꯕ ꯍꯣꯠꯅꯕꯗ ꯁꯤꯚꯤꯜ ꯑꯦꯗꯃꯤꯅꯤꯁꯇ꯭ꯔꯦꯁꯟꯗ ꯄꯥꯡꯕ ꯌꯥꯕ ꯃꯇꯦꯡ ꯄꯥꯡꯅꯕꯁꯨ ꯄꯥꯎꯇꯥꯛ ꯄꯤꯈꯤ꯫ ꯉꯁꯤꯒꯤ ꯃꯤꯐꯝ ꯑꯗꯨꯗ ꯆꯤꯐ ꯁꯦꯀ꯭ꯔꯦꯇꯔꯤ ꯕꯤꯅꯤꯠ ꯖꯣꯁꯤ, ꯃꯅꯤꯄꯨꯔ ꯁꯔꯀꯥꯔꯒꯤ ꯁꯦꯀ꯭ꯌꯨꯔꯤꯇꯤ ꯑꯦꯗꯚꯥꯏꯖꯔ ꯀꯨꯜꯗꯤꯞ ꯁꯤꯡ, ꯀꯃꯤꯁꯅꯔ ꯍꯣꯝ ꯑꯦꯟ ꯑꯁꯣꯛ ꯀꯨꯃꯥꯔ, IGAR south major general ꯔꯕꯔꯨꯞ ꯁꯤꯡ, 57 ꯃꯥꯎꯟꯇꯦꯟ ꯗꯤꯚꯤꯖꯟꯒꯤ GOC major general SS ꯀꯥꯔꯇꯤꯀꯦꯌ, CRPFꯀꯤ IGP Bipul Kumar ꯑꯃꯁꯨꯡ BSF ꯑꯃꯗꯤ CRPFꯀꯤ ꯃꯀꯣꯛ ꯊꯣꯡꯕ ꯑꯣꯐꯤꯁꯤꯌꯦꯜꯁꯤꯡ ꯁꯔꯨꯛ ꯌꯥꯈꯤ꯫ ꯔꯨꯔꯦꯜ ꯗꯤꯕꯂꯞꯃꯦꯟꯠ ꯑꯃꯁꯨꯡ ꯄꯟꯆꯥꯌꯇꯤ ꯔꯥꯖ ꯃꯟꯇ꯭ꯔꯤ ꯌꯨꯝꯅꯥꯝ ꯈꯦꯝꯆꯥꯟꯅ ꯍꯥꯏꯔꯤ, ꯀꯦꯟꯗ꯭ꯔ ꯁꯔꯀꯥꯔꯒꯤ ꯑꯃ꯭ꯔꯤꯠ ꯁꯔꯣꯕꯔ ꯁ꯭ꯀꯤꯝꯒꯤ ꯃꯈꯥꯗ ꯔꯥꯖ꯭ꯌ ꯑꯁꯤꯒꯤ ꯄꯨꯈ꯭ꯔꯤ 1200 ꯇꯧꯅꯕ ꯄꯥꯟꯗꯝ ꯊꯝꯈꯤꯕ ꯑꯗꯨ ꯆꯥꯗ 100 ꯐꯪꯕ ꯉꯝꯂꯦ꯫ ꯉꯁꯤ ꯑꯣꯜ ꯁꯦꯀ꯭ꯔꯦꯇꯔꯤꯌꯦꯠꯇ ꯂꯩꯕ ꯃꯟꯇ꯭ꯔꯤꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯁ꯭ꯔꯤ ꯈꯦꯝꯆꯥꯟꯅ ꯍꯥꯏ, IDPꯁꯤꯡꯒꯤꯗꯃꯛ ꯚꯥꯔꯠ ꯁꯔꯀꯥꯔꯅ ꯌꯨꯝ 7000 ꯁꯥꯕꯒꯤ ꯑꯌꯥꯕ ꯄꯤꯔꯛꯂꯦ, ꯑꯗꯨꯕꯨ ꯃꯁꯤ 15000ꯗ ꯍꯦꯟꯒꯠꯄꯤꯅꯕ ꯍꯥꯏꯖꯈ꯭ꯔꯦ꯫ ꯃꯍꯥꯛꯅ ꯍꯥꯏ, ꯏꯔꯥꯡ ꯑꯁꯤꯅ ꯃꯔꯝ ꯑꯣꯏꯗꯨꯅ ꯃꯤꯑꯣꯏ 60,000 ꯍꯦꯟꯅ ꯂꯩꯐꯝ ꯆꯥꯐꯝ ꯂꯩꯇ꯭ꯔꯤꯕ ꯑꯁꯤꯒꯤ ꯌꯦꯡꯂꯒ ꯌꯨꯝ ꯃꯁꯤꯡ ꯍꯦꯟꯒꯠꯅꯕ ꯑꯃꯗꯤ ꯌꯨꯝ ꯁꯥꯕꯗ ꯆꯪꯕ ꯁꯦꯟꯐꯝ ꯍꯦꯟꯒꯠꯄꯤꯅꯕ ꯍꯥꯏꯖꯈꯤ꯫ ꯑꯊꯨꯕꯗ ꯀꯦꯟꯗ꯭ꯔ ꯁꯔꯀꯥꯔꯅ ꯌꯥꯕꯤꯔꯛꯀꯅꯤ ꯍꯥꯏꯕꯒꯤ ꯊꯥꯖꯕ ꯂꯩ꯫ ꯃꯟꯇ꯭ꯔꯤꯅ ꯍꯥꯏ, PMGSYꯒꯤ ꯑꯍꯨꯝꯁꯨꯕ ꯇꯥꯡꯀꯛꯀꯤ ꯇꯦꯟꯗꯔ ꯀꯛꯊꯠꯈꯤꯕ ꯑꯗꯨ ꯑꯊꯨꯕ ꯃꯇꯝꯗ ꯑꯃꯨꯛ ꯍꯟꯅ ꯇꯦꯟꯗꯔ ꯇꯧꯔꯒꯅꯤ꯫ ꯃꯍꯥꯛꯅ ꯍꯥꯏ, PMGSYꯒꯤ ꯊꯕꯛ ꯁꯨꯕ ꯂꯣꯏꯔꯕꯁꯤꯡꯒꯤ ꯁꯦꯟꯐꯝ ꯇ꯭ꯔꯦꯖꯔꯤꯗ ꯂꯩꯔꯦ, ꯑꯊꯨꯕ ꯃꯇꯝꯗ ꯊꯥꯗꯣꯛꯂꯒꯅꯤ, ꯁ꯭ꯔꯤ ꯈꯦꯝꯆꯥꯟꯅ ꯍꯥꯏ꯫ ꯉꯁꯤꯒꯤ ꯂꯩꯔꯤꯕ ꯏꯔꯥꯡ ꯃꯔꯛꯁꯤꯗ ꯏꯟꯗꯤꯌꯥꯒꯤ ꯑꯣꯏꯅ ꯑꯃ꯭ꯔꯤꯠ ꯁꯔꯣꯕꯔ ꯍꯥꯏꯅ ꯑꯩꯈꯣꯏꯒꯤ ꯄꯨꯈ꯭ꯔꯤ ꯇꯧꯕꯒꯤ ꯁ꯭ꯀꯤꯝ ꯑꯃ ꯆꯠꯊꯈꯤꯕꯗꯨ ꯌꯨꯅꯤꯌꯟ ꯒꯚꯔꯟꯃꯦꯟꯠꯅ ꯄꯤꯔꯛꯄ ꯇꯥꯔꯒꯦꯠꯁꯤ 1220 ꯄꯨꯜ ꯁꯦꯝꯃꯨ ꯍꯥꯏꯕꯅꯤ꯫ ꯁꯣ, ꯑꯩꯈꯣꯏ ꯃꯣꯔ ꯗꯦꯟ 100% ꯑꯦꯆꯤꯞ ꯇꯧꯏ꯫ ꯏꯟꯇꯔꯅꯦꯜ ꯗꯤꯁꯄ꯭ꯂꯦꯁ ꯄꯥꯔꯁꯟ ꯂꯩꯔꯤꯕꯁꯤꯡꯁꯦ ꯑꯩꯈꯣꯏ ꯒꯚꯔꯟꯃꯦꯟꯠꯅ ꯄ꯭ꯔꯄꯣꯁ ꯇꯧꯖꯩ, ꯌꯨꯝ ꯁꯥꯕꯒꯤ ꯄꯩꯁꯥ ꯄꯤꯌꯨ ꯍꯥꯏꯗꯅ꯫ ꯔꯨꯔꯦꯜ ꯗꯤꯕꯂꯞꯃꯦꯟꯠꯅ 7000 ꯍꯥꯎꯁꯦꯁ ꯁꯦꯡꯁꯟ ꯇꯧꯔꯛꯑꯦ꯫ ꯑꯗꯨꯕꯨ ꯌꯨꯝ 7000ꯅ ꯀꯣꯟꯅꯔꯣꯏ ꯍꯥꯏꯕꯁꯤꯃ ꯑꯩ ꯊꯝꯖꯔꯦ꯫ Minimum we demanded 15,000 houses ꯍꯥꯏꯕꯁꯤꯃ ꯊꯝꯖꯔꯦ꯫ ꯑꯗꯨꯒ ꯌꯨꯝ ꯃꯩ ꯆꯥꯛꯈ꯭ꯔꯕ, ꯌꯨꯝ ꯊꯨꯒꯥꯏꯈ꯭ꯔꯕ ꯃꯌꯥꯝꯅꯤꯅ ꯀꯔꯤꯝꯇ ꯂꯩꯇꯕꯅꯤꯅ ꯃꯈꯣꯏꯒꯤ ꯁꯥꯏꯠꯇꯒꯤ ꯏꯟꯚꯦꯁꯠꯃꯦꯟꯠꯁꯨ ꯇꯧꯕ ꯉꯝꯃꯣꯏꯗꯕꯅꯤꯅ ꯃꯤꯅꯤꯃꯝ ꯂꯨꯄꯥ ꯂꯥꯈ 5ꯗꯤ ꯄꯤꯕꯤꯌꯨ ꯍꯥꯏꯗꯅ ꯑꯩ ꯃꯗꯨꯃ ꯑꯦꯄ꯭ꯔꯣꯆ ꯇꯧꯈ꯭ꯔꯦ꯫ ꯂꯣꯛꯇꯥꯛ ꯄꯥꯠꯇ ꯆꯠꯊꯔꯤꯕ ꯎꯆꯦꯛꯀꯤ ꯃꯇꯥꯡꯗ ꯃꯤꯌꯥꯝꯕꯨ ꯚꯥꯞ ꯇꯥꯍꯟꯕꯒꯤ ꯀꯦꯝꯄꯦꯟ ꯑꯃ ꯉꯁꯤ ꯇꯥꯛꯃꯨꯗ ꯂꯩꯕ ꯂꯥꯏꯁꯣꯏ ꯆꯤꯡ ꯑꯃꯁꯨꯡ ꯀꯩꯕꯨꯜ ꯂꯝꯖꯥꯎꯒꯤ ꯁꯒ꯭ꯔꯥꯝꯗ ꯍꯧꯈ꯭ꯔꯦ꯫ ꯅꯣꯡꯃꯒꯤ ꯑꯣꯏꯕ ꯀꯦꯝꯄꯦꯟ ꯑꯗꯨ Environmental Social Reformation and Sangai Protection Forum, ꯔꯣꯁꯀꯥ club ꯁꯒ꯭ꯔꯥꯝ, ꯀꯩꯕꯨꯜ ꯂꯝꯖꯥꯎ ꯑꯃꯁꯨꯡ ꯂꯥꯏꯁꯣꯏ ꯌꯨꯊ ꯀ꯭ꯂꯕꯅ ꯂꯣꯛꯇꯥꯛ ꯗꯤꯕꯂꯞꯃꯦꯟꯠ ꯑꯣꯊꯣꯔꯤꯇꯤ ꯑꯃꯁꯨꯡ DFO ꯕꯤꯁꯅꯨꯄꯨꯔꯒꯤ ꯃꯈꯥꯗ ꯁꯤꯟꯗꯨꯅ ꯄꯥꯡꯊꯣꯛꯄꯅꯤ꯫ ꯂꯣꯛꯇꯥꯛ ꯄꯥꯠꯇ ꯅꯤꯡꯊꯝꯊꯥꯒꯤ ꯃꯇꯝꯗ ꯆꯥꯛꯇꯥꯔꯤꯕ ꯎꯆꯦꯛꯁꯤꯡꯒꯤ ꯃꯔꯨꯑꯣꯏꯕ ꯑꯃꯁꯨꯡ ꯍꯧꯖꯤꯛ ꯄꯥꯠ ꯑꯁꯤꯒꯤ ꯑꯣꯏꯔꯤꯕ ꯐꯤꯕꯝꯒꯤ ꯃꯇꯥꯡꯗ ꯔꯤꯁꯣꯔꯁ ꯄꯔꯁꯟꯁꯤꯡꯅ ꯋꯥ ꯉꯥꯡꯈꯤ꯫ ꯀꯦꯝꯄꯦꯟ ꯑꯗꯨꯒꯤ ꯁꯔꯨꯛ ꯑꯃ ꯑꯣꯏꯅ ꯂꯣꯛꯇꯥꯛ ꯄꯥꯠꯇ ꯆꯥꯛꯇꯥꯔꯤꯕ ꯎꯆꯦꯛꯁꯤꯡ ꯀꯟꯁꯤ, ꯃꯈꯣꯏꯕꯨ ꯅꯨꯡꯁꯤꯅ ꯇꯧꯁꯤ ꯍꯥꯏꯕ ꯋꯥꯐꯝ ꯊꯧꯔꯝ ꯑꯗꯨꯗ ꯁꯔꯨꯛ ꯌꯥꯔꯤꯕ ꯃꯤꯌꯥꯝꯅ ꯋꯥꯁꯛꯃꯤꯟꯅꯈꯤ꯫ ꯊꯧꯔꯝ ꯑꯗꯨꯗ ꯋꯥ ꯉꯥꯡꯕꯗ LDAꯒꯤ ꯆꯤꯌꯔꯃꯦꯟ M ꯑꯁꯅꯤ ꯀꯨꯃꯥꯔꯅ ꯍꯥꯏ, ꯂꯣꯛꯇꯥꯛ ꯄꯥꯠꯄꯨ ꯔꯥꯝꯁꯔ ꯁꯥꯏꯠ ꯑꯣꯏꯅ ꯁꯛꯈꯪꯅꯕ ꯍꯣꯠꯅꯕꯗ ꯄꯥꯠ ꯑꯁꯤꯗ ꯆꯥꯛꯇꯥꯔꯤꯕ ꯎꯆꯦꯛꯁꯤꯡꯅ ꯆꯥꯎꯔꯕ ꯊꯧꯗꯥꯡ ꯂꯧꯔꯤ꯫ ꯄꯥꯠ ꯑꯁꯤꯗ ꯆꯥꯛꯇꯥꯔꯤꯕ ꯎꯆꯦꯛꯁꯤꯡ ꯂꯩꯇ꯭ꯔꯕꯗꯤ ꯂꯣꯛꯇꯥꯛ ꯄꯥꯠꯄꯨ ꯔꯥꯝꯁꯔ ꯁꯥꯏꯠꯅꯤ ꯍꯥꯏꯅ ꯂꯧꯕ ꯌꯥꯗꯦ꯫ ꯃꯔꯝ ꯑꯗꯨꯅ ꯏꯁꯤꯡꯗ ꯆꯥꯛꯇꯥꯕ ꯎꯆꯦꯛꯁꯤꯡ ꯂꯩꯕ ꯍꯥꯏꯕꯁꯤ ꯄꯥꯠ ꯑꯁꯤꯒꯤ ꯑꯀꯣꯏꯕꯒꯤ ꯈꯜꯗ ꯌꯥꯝꯅ ꯃꯔꯨ ꯑꯣꯏ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯍꯥꯏꯔꯤ, SBI research ꯔꯤꯄꯣꯔꯠꯀꯤ ꯃꯇꯨꯡ ꯏꯟꯅ ꯚꯥꯔꯠꯀꯤ ꯑꯣꯏꯅ ꯈꯨꯡꯒꯪꯒꯤ ꯂꯥꯏꯔꯕꯒꯤ ꯆꯥꯡ ꯑꯁꯤ ꯏꯪ 2011-12ꯗ ꯆꯥꯗ 25.7ꯇꯒꯤ ꯏꯪ 2023-24ꯗ ꯆꯥꯗ 4.86ꯇ ꯍꯟꯊꯔꯦ꯫ ꯁꯣꯁꯤꯌꯦꯜ ꯃꯦꯗꯤꯌꯥꯗ ꯊꯥꯒꯠꯂꯛꯄ ꯋꯥꯔꯣꯜ ꯑꯃꯗ ꯃꯨꯈ꯭ꯌ ꯃꯟꯇ꯭ꯔꯤꯅ ꯍꯥꯏ, ꯁꯍꯔꯒꯤ ꯂꯝꯗ ꯂꯥꯏꯔꯕꯒꯤ ꯆꯥꯡ ꯏꯪ 2022-23ꯗ ꯆꯥꯗ 4.6 ꯑꯣꯏꯔꯝꯕꯗꯒꯤ ꯏꯪ 2023-24ꯗ ꯆꯥꯗ 4.09ꯗ ꯍꯟꯊꯔꯦ꯫ ꯃꯁꯤ ꯄꯨꯝꯅꯃꯛ ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯁꯔꯀꯥꯔꯒꯤ ꯊꯧꯁꯤꯜ ꯊꯧꯔꯥꯡꯅꯅꯤ꯫ ꯃꯍꯥꯛꯅ ꯍꯥꯏ, ꯑꯩꯈꯣꯏꯅ ꯍꯧꯖꯤꯛ ꯃꯥꯡꯂꯣꯝꯗ ꯆꯪꯁꯤꯜꯂꯤꯕ ꯑꯁꯤꯗ ꯃꯤꯌꯥꯝ ꯄꯨꯟꯅ ꯑꯃꯠꯇ ꯑꯣꯏꯅ ꯍꯣꯠꯅꯃꯤꯟꯅꯗꯨꯅ ꯂꯩꯕꯥꯛ ꯑꯁꯤꯗ ꯂꯩꯔꯤꯕ ꯌꯨꯝꯊꯣꯡ ꯈꯨꯗꯤꯡꯃꯛ ꯆꯥꯎꯈꯠꯄꯒꯤ ꯈꯨꯗꯣꯡꯆꯥꯕ ꯄꯨꯟꯅ ꯐꯪꯃꯤꯟꯅꯅꯕ ꯍꯣꯠꯅꯃꯤꯟꯅꯔꯁꯤ꯫ ꯃꯨꯈ꯭ꯌ ꯃꯟꯇ꯭ꯔꯤꯅ ꯉꯁꯤ ꯃꯔꯥꯝꯒꯤ ꯃꯤꯌꯥꯝꯒꯁꯨ ꯎꯅꯈꯤ꯫ ꯃꯍꯥꯛꯀꯤ ꯁꯦꯀ꯭ꯔꯦꯇꯔꯤꯌꯦꯠꯇ ꯃꯔꯥꯝꯒꯤ ꯃꯤꯌꯥꯝꯒ ꯎꯅꯈꯤꯕ ꯑꯗꯨꯗ ꯂꯝꯗꯝ ꯑꯗꯨꯗ ꯆꯥꯎꯈꯠꯄ ꯑꯃꯗꯤ ꯖꯥꯇꯤꯁꯤꯡ ꯑꯁꯤꯕꯨ ꯍꯦꯟꯅ ꯐꯒꯠꯅꯅꯕ ꯃꯈꯣꯏꯅ ꯂꯧꯔꯤꯕ ꯊꯧꯗꯥꯡꯕꯨ ꯊꯥꯒꯠꯄ ꯐꯣꯡꯗꯣꯛꯈꯤ꯫ ꯃꯨꯈ꯭ꯌ ꯃꯟꯇ꯭ꯔꯤꯅ ꯍꯥꯏ, ꯏꯪ 2025 ꯆꯪꯁꯤꯜꯂꯛꯄꯒ ꯂꯣꯏꯅꯅ ꯅꯍꯥꯁꯤꯡꯕꯨ ꯍꯦꯟꯅ ꯁꯛꯇꯤ ꯄꯤꯗꯨꯅ ꯑꯃꯅ ꯑꯃꯒꯤ ꯊꯧꯗꯥꯡ ꯄꯥꯡꯊꯣꯛꯅꯗꯨꯅ ꯑꯃꯠꯇ ꯑꯣꯏꯅ ꯄꯨꯟꯅ ꯆꯥꯎꯈꯠꯃꯤꯟꯅꯅꯕ ꯍꯣꯠꯅꯔꯁꯤ ꯍꯥꯏꯅ ꯐꯣꯡꯗꯣꯛꯈꯤ꯫ ꯊꯧꯕꯥꯜ ꯖꯤꯂꯥꯗ ꯉꯁꯤ ꯃꯤꯌꯥꯝꯒꯤ ꯅꯨꯃꯤꯠ ꯄꯥꯡꯊꯣꯛꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯅ ꯁꯤꯟꯗꯨꯅ ꯊꯧꯕꯥꯜ DC ꯀꯝꯄ꯭ꯂꯦꯛꯁꯇ ꯂꯩꯕ ꯏꯂꯦꯛꯁꯟ ꯀꯥꯎꯟꯇꯤꯡ ꯍꯣꯜꯗ ꯄꯥꯡꯊꯣꯛꯄ ꯃꯤꯌꯥꯝꯒꯤ ꯅꯨꯃꯤꯠ ꯑꯗꯨꯗ ꯖꯤꯂꯥ ꯑꯁꯤꯒꯤ ꯗꯤꯄꯨꯇꯤ ꯀꯃꯤꯁꯅꯔ ꯑꯍꯟꯊꯦꯝ ꯁꯨꯕꯥꯁꯅ ꯃꯤꯌꯥꯝꯒ ꯎꯅꯗꯨꯅ ꯃꯈꯣꯏꯒꯤ ꯋꯥꯀꯠꯁꯤꯡ ꯇꯥꯈꯤ꯫ ꯑꯩꯈꯣꯏꯒꯤ ꯊꯧꯕꯥꯜ ꯄꯥꯎꯃꯤ ꯁꯣꯏꯕꯝ ꯕꯤꯅꯣꯏꯅ ꯍꯥꯏ, ꯑꯌꯨꯛ ꯄꯨꯡ 11ꯗꯒꯤ ꯅꯨꯃꯤꯗꯥꯡ ꯋꯥꯏꯔꯝ ꯄꯨꯡ 6 ꯐꯥꯎꯕ ꯆꯠꯊꯈꯤꯕ ꯃꯤꯌꯥꯝꯒꯤ ꯅꯨꯃꯤꯠ ꯑꯗꯨꯗ ꯄꯨꯟꯅ ꯋꯥꯀꯠ 490 ꯍꯦꯟꯅ ꯂꯥꯛꯈꯤ꯫ ꯅꯨꯃꯤꯠ ꯑꯁꯤꯒ ꯃꯔꯤ ꯂꯩꯅꯅ ꯗꯤꯄꯨꯇꯤ ꯀꯃꯤꯁꯅꯔ ꯑꯍꯟꯊꯦꯝ ꯁꯨꯕꯥꯁꯅ ꯍꯥꯏ, ꯅꯨꯃꯤꯠ ꯑꯁꯤꯒ ꯃꯔꯤ ꯂꯩꯅꯅ ꯍꯥꯡꯈꯤꯕ ꯇꯣꯉꯥꯟ ꯇꯣꯉꯥꯟꯕ ꯕꯤꯚꯥꯒꯁꯤꯡꯒꯤ ꯁ꯭ꯇꯣꯜꯁꯤꯡꯗ ꯂꯥꯛꯄ ꯋꯥꯀꯠꯁꯤꯡꯒꯤ ꯃꯅꯨꯡꯗ ꯑꯣꯜ ꯑꯦꯖ ꯄꯦꯟꯁꯟ, PM Awas Yojana, OBC certificate, permanent residential ꯁꯥꯔꯇꯤꯐꯤꯀꯦꯠꯅꯆꯤꯡꯕꯅꯤ꯫ ꯅꯨꯃꯤꯠ ꯑꯁꯤꯒ ꯄꯨꯟꯅ ꯁ꯭ꯇꯣꯜ 20 ꯍꯦꯟꯅ ꯍꯥꯡꯈꯤ꯫ ꯃꯤꯌꯥꯝꯒꯤ ꯅꯨꯃꯤꯠꯀꯤ ꯃꯇꯥꯡꯗ ꯗꯤꯄꯨꯇꯤ ꯀꯃꯤꯁꯅꯔ ꯑꯍꯟꯊꯦꯝ ꯁꯨꯕꯥꯁꯅ ꯍꯥꯏ꯫ ꯉꯁꯤꯁꯤ ꯆꯍꯤ ꯍꯧꯒꯠꯂꯛꯄꯒꯤ ꯌꯥꯝ ꯅꯨꯡꯉꯥꯏꯕ ꯍꯥꯏꯒꯗ꯭ꯔꯥ, ꯌꯥꯝꯅꯁꯨ ꯑꯩꯈꯣꯏꯗꯁꯨ ꯊꯥꯖꯗꯅ ꯄꯕ꯭ꯂꯤꯛꯀꯤ ꯄꯥꯔꯇꯤꯁꯤꯄꯦꯁꯟꯁꯦ ꯑꯗꯨꯛꯀꯤ ꯃꯇꯤꯛ ꯌꯥꯝꯈ꯭ꯔꯦ꯫ ꯍꯧꯖꯤꯛ ꯐꯥꯎꯕꯗ ꯒ꯭ꯔꯤꯚꯥꯟꯁ ꯑꯣꯏꯅ ꯑꯩꯈꯣꯏ ꯑꯦꯄ꯭ꯂꯤꯀꯦꯁꯟ ꯐꯣꯔꯝ ꯑꯣꯏꯅ ꯐꯪꯖꯩꯁꯤ 495ꯅꯤ꯫ ꯃꯤ ꯑꯣꯏꯅꯗꯤ ꯉꯁꯤꯁꯦ ꯃꯤ 1000ꯒꯤ ꯃꯊꯛꯇ ꯇꯤꯜꯂꯤ ꯍꯥꯏꯇꯥꯔꯦ꯫ ꯑꯩꯈꯣꯏꯒꯤ ꯗꯤꯁꯇ꯭ꯔꯤꯛ ꯑꯦꯗꯃꯤꯅꯤꯁꯇ꯭ꯔꯦꯁꯟꯒꯤ ꯁꯥꯏꯠꯇꯒꯤ ꯗꯤꯄꯥꯔꯠꯃꯦꯟ ꯈꯨꯗꯤꯡꯃꯛꯀꯤ ꯗꯤꯁꯇ꯭ꯔꯤꯛ ꯑꯣꯐꯤꯁꯥꯔ ꯈꯨꯗꯤꯡꯃꯛ ꯃꯐꯝ ꯑꯁꯤꯗ ꯑꯩꯈꯣꯏ ꯂꯩꯃꯤꯟꯅꯔꯒ ꯂꯥꯛꯂꯤꯕ ꯗꯤꯃꯥꯟ ꯃꯌꯥꯝ, ꯄ꯭ꯔꯣꯕ꯭ꯂꯦꯝ ꯃꯌꯥꯝꯁꯤ ꯁꯣꯜꯕ ꯇꯧꯅꯕ ꯑꯩꯈꯣꯏ ꯍꯣꯠꯅꯖꯕꯅꯤ꯫ ꯃꯈꯥ ꯇꯥꯔꯛꯄꯗ ꯃꯊꯪꯒꯤ ꯊꯥꯒꯤꯗꯁꯨ ꯑꯩꯈꯣꯏ ꯑꯍꯥꯟꯕ ꯊꯥꯡꯖ ꯈꯨꯗꯤꯡꯒꯤ ꯊꯧꯕꯥꯜ ꯗꯤꯁꯇ꯭ꯔꯤꯛꯀꯤ ꯃꯤꯌꯥꯝ ꯅꯨꯃꯤꯠꯁꯦ ꯄꯥꯡꯊꯣꯛꯆꯒꯅꯤꯅ ꯊꯝꯖꯒꯦ꯫ ꯕꯤꯁꯅꯨꯄꯨꯔ ꯖꯤꯂꯥꯒꯤ ꯑꯣꯏꯅ ꯃꯤꯌꯥꯝꯒꯤ ꯅꯨꯃꯤꯠ ꯊꯥ ꯑꯁꯤꯒꯤ 10 ꯏꯔꯥꯏ ꯅꯨꯃꯤꯠꯇ ꯄꯟꯆꯥꯌꯠ ꯔꯤꯁꯣꯔꯁ ꯁꯦꯟꯇꯔ ꯕꯤꯁꯅꯨꯄꯨꯔꯗ ꯄꯥꯡꯊꯣꯛꯂꯒꯅꯤ꯫ ꯖꯤꯂꯥ ꯑꯁꯤꯒꯤ ꯗꯤꯄꯨꯇꯤ ꯀꯃꯤꯁꯅꯔ ꯂꯧꯔꯦꯝꯕꯝ ꯕꯤꯀ꯭ꯔꯝꯅ ꯊꯣꯛꯄ ꯆꯦꯔꯣꯜ ꯑꯃꯒꯤ ꯃꯇꯨꯡ ꯏꯟꯅ, ꯃꯤꯌꯥꯝꯒꯤ ꯅꯨꯃꯤꯠ ꯃꯄꯨꯡ ꯐꯥꯅ ꯄꯥꯡꯊꯣꯛꯅꯕꯒꯤꯗꯃꯛ ꯑꯈꯟꯅꯕ ꯁꯦꯜ ꯑꯃ ꯍꯥꯡꯗꯣꯛꯂꯦ꯫ ꯁꯒꯣꯜꯕꯟ ꯀꯣꯟꯁꯇꯤꯇ꯭ꯌꯨꯑꯦꯟꯁꯤ ꯄ꯭ꯔꯣꯒ꯭ꯔꯦꯁꯤꯚ ꯀꯃꯤꯇꯤꯅ ꯀꯦꯟꯗ꯭ꯔ ꯑꯁꯤꯒꯤ MLA RK ꯏꯃꯨꯒꯤ ꯃꯤꯠꯌꯦꯡ ꯃꯈꯥꯗ ꯁ꯭ꯀꯤꯜ ꯗꯤꯕꯦꯂꯞꯃꯦꯟꯠ ꯇ꯭ꯔꯦꯅꯤꯡ ꯄ꯭ꯔꯣꯒ꯭ꯔꯥꯝꯁꯤꯡ ꯆꯠꯊꯔꯤ꯫ ꯑꯅꯤꯁꯨꯕ ꯇꯥꯡꯀꯛꯀꯤ ꯑꯣꯏꯅ ꯉꯁꯤ ꯎꯔꯤꯄꯣꯛ ꯄꯣꯂꯦꯝ ꯂꯩꯀꯥꯏꯗ ꯂꯩꯕ ꯆꯥꯎꯈꯠ ꯈꯣꯡꯊꯥꯡ ꯇ꯭ꯔꯦꯅꯤꯡ ꯏꯟꯁꯇꯤꯇ꯭ꯌꯨꯠꯇ ꯍꯧꯗꯣꯛꯈ꯭ꯔꯦ꯫ ꯑꯍꯥꯟꯕ ꯇꯥꯡꯀꯛꯇ ꯅꯍꯥ 70 ꯍꯦꯟꯅ ꯇꯣꯉꯥꯟ ꯇꯣꯉꯥꯟꯕ ꯂꯝꯁꯤꯡꯗ ꯁ꯭ꯀꯤꯜ ꯗꯤꯕꯦꯂꯞꯃꯦꯟꯠꯀꯤ ꯇ꯭ꯔꯦꯅꯤꯡ ꯄꯤꯈꯤ꯫ ꯑꯅꯥ ꯂꯥꯌꯦꯡꯕꯗ ꯆꯪꯕ ꯍꯤꯗꯥꯛ ꯂꯥꯡꯊꯛꯁꯤꯡ ꯂꯩꯕꯥꯛ ꯑꯁꯤꯒꯤ ꯃꯤꯌꯥꯝꯗ ꯑꯍꯣꯡꯕ ꯃꯃꯜꯗ ꯐꯪꯍꯟꯅꯕ ꯄꯥꯟꯗꯝꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯧꯗꯣꯛꯈꯤꯕ ꯄ꯭ꯔꯙꯥꯟ ꯃꯟꯇ꯭ꯔꯤ ꯚꯥꯔꯇꯤꯌ ꯖꯟ ꯑꯧꯁꯥꯙꯤ ꯀꯦꯟꯗ꯭ꯔꯒꯤ ꯕ꯭ꯔꯥꯟꯆ ꯑꯃ ꯉꯁꯤ ꯊꯧꯕꯥꯜ ꯖꯤꯂꯥꯒꯤ ꯈꯣꯡꯖꯣꯝꯗ ꯂꯩꯕ ꯗꯥꯛꯇꯔ ꯄ꯭ꯔꯇꯤꯚꯥ ꯆꯦꯔꯤꯇꯦꯕꯜ ꯇ꯭ꯔꯁꯇ ꯍꯥꯡꯗꯣꯛꯈ꯭ꯔꯦ꯫ ꯑꯀꯛꯅꯕ ꯄꯥꯎ ꯑꯃ ꯐꯪꯕꯗꯒꯤ ꯑꯁꯥꯝ ꯔꯥꯏꯐꯜꯁ ꯑꯃꯁꯨꯡ ꯏꯝꯐꯥꯜ ꯏꯁ ꯄꯨꯂꯤꯁꯅ UNLF ꯄꯥꯝꯕꯩꯒꯤ ꯑꯣꯚꯔꯒ꯭ꯔꯥꯎꯟ ꯋꯥꯀꯔ ꯑꯃ ꯐꯥꯔꯦ ꯍꯥꯏꯔꯤ꯫ ꯏꯝꯐꯥꯜ ꯏꯁꯀꯤ ꯍꯠꯇꯥ ꯒꯣꯂꯥꯄꯇꯤꯗ ꯆꯠꯊꯈꯤꯕ ꯑꯣꯄꯔꯦꯁꯟ ꯑꯗꯨꯗ ꯃꯤꯑꯣꯏ ꯑꯗꯨ ꯐꯥꯕ ꯉꯝꯈꯤꯕꯅꯤ꯫ ꯐꯥꯔꯕ ꯃꯤꯑꯣꯏ ꯑꯁꯤꯅ ꯅꯝꯗꯨꯅ ꯂꯥꯛꯂꯛꯈꯤꯕꯅꯤ ꯍꯥꯏꯕ ꯆꯀꯥ ꯃꯔꯤ ꯄꯥꯟꯕ ꯒꯥꯔꯤ ꯑꯃꯁꯨ ꯂꯧꯈꯠꯄ ꯉꯝꯂꯦ ꯍꯥꯏꯔꯤ꯫ ꯐꯥꯔꯕ ꯃꯤꯑꯣꯏ ꯑꯗꯨ ꯃꯈꯥ ꯇꯥꯕ ꯋꯥꯍꯪ ꯄꯥꯎꯍꯪ ꯆꯠꯊꯅꯕ ꯏꯝꯐꯥꯜ ꯏꯁ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯏꯗꯨꯀꯦꯁꯅꯦꯜ ꯏꯟꯐ꯭ꯔꯥꯁ꯭ꯇ꯭ꯔꯛꯆꯔꯁꯤꯡ ꯍꯦꯟꯅ ꯆꯥꯎꯈꯠꯍꯟꯅꯕ ꯁꯔꯀꯥꯔꯅ ꯐꯟ ꯍꯦꯟꯒꯠꯍꯟꯅꯕ ꯊꯧꯔꯥꯡ ꯇꯧꯔꯤ ꯍꯥꯏꯅ ꯀꯦꯟꯗ꯭ꯔꯒꯤ ꯁꯤꯛꯁꯥ ꯃꯟꯇ꯭ꯔꯤ ꯙꯔꯃꯦꯟꯗ꯭ꯔ ꯄ꯭ꯔꯙꯥꯟ ꯐꯣꯡꯗꯣꯛꯈ꯭ꯔꯦ꯫ ꯗꯦꯜꯂꯤ ꯌꯨꯅꯤꯚꯔꯁꯤꯇꯤꯗ ꯁꯃꯔꯄꯟ ꯁꯃꯥꯔꯣꯍ ꯍꯧꯗꯣꯛꯂꯗꯨꯅ ꯃꯟꯇ꯭ꯔꯤꯅ ꯍꯥꯏ, ꯗꯦꯜꯂꯤ ꯌꯨꯅꯤꯚꯔꯁꯤꯇꯤ ꯑꯁꯤ ꯃꯍꯩꯔꯣꯏꯁꯤꯡꯅ ꯍꯥꯌꯔ ꯏꯗꯨꯀꯦꯁꯟ ꯃꯈꯥ ꯇꯝꯕꯒꯤ ꯍꯦꯟꯅ ꯄꯥꯝꯅꯕ ꯃꯐꯝ ꯑꯃ ꯑꯣꯏꯔꯛꯂꯤ꯫ ꯃꯍꯥꯛꯅ ꯍꯥꯏ, ꯂꯥꯛꯂꯤꯕ ꯆꯍꯤ ꯑꯁꯤꯗ ꯌꯨꯅꯤꯚꯔꯁꯤꯇꯤ ꯑꯁꯤꯅ ꯅꯣꯂꯦꯖ ꯕꯦꯁ ꯏꯀꯣꯅꯣꯃꯤ ꯁꯦꯝꯒꯠꯄꯗ ꯃꯇꯦꯡ ꯄꯥꯡꯒꯅꯤ꯫ ꯊꯧꯔꯝ ꯑꯗꯨꯗ ꯃꯟꯇ꯭ꯔꯤꯅ ꯁꯥꯁꯛ ꯕꯦꯇꯤ ꯑꯃꯗꯤ ꯏ-ꯗꯤꯁꯇ꯭ꯔꯤꯛ ꯄ꯭ꯔꯣꯖꯦꯛ ꯍꯧꯗꯣꯛꯈꯤ꯫ ꯃꯟꯇ꯭ꯔꯤꯅ ꯄ꯭ꯔꯣꯖꯦꯛ ꯑꯅꯤ ꯑꯁꯤꯒꯤ ꯃꯈꯥꯗ ꯃꯃꯥ ꯃꯄꯥ ꯂꯩꯖꯗ꯭ꯔꯕ ꯑꯉꯥꯡꯁꯤꯡ, ꯃꯃꯥ ꯅꯠꯇ꯭ꯔꯒ ꯃꯄꯥ ꯂꯩꯇ꯭ꯔꯕ ꯅꯨꯄꯤ ꯃꯍꯩꯔꯣꯏꯁꯤꯡ ꯑꯃꯁꯨꯡ ꯎꯕꯒꯤ ꯆꯥꯡ ꯋꯥꯠꯂꯕ ꯃꯍꯩꯔꯣꯏꯁꯤꯡꯗ ꯂꯦꯞꯇꯣꯞ ꯑꯃꯁꯨꯡ ꯇꯦꯕ꯭ꯂꯦꯠ ꯌꯦꯟꯊꯣꯛꯈꯤ꯫ ꯁ꯭ꯔꯤ ꯙꯔꯃꯦꯟꯗ꯭ꯔ ꯄ꯭ꯔꯙꯥꯟꯅ ꯌꯨꯅꯤꯚꯔꯁꯤꯇꯤ ꯑꯣꯐ ꯗꯦꯜꯂꯤ ꯑꯦꯝꯕꯨꯂꯦꯟꯁꯁꯨ ꯍꯧꯗꯣꯛꯈꯤ꯫ ꯁꯤꯛꯁꯥ ꯃꯟꯇ꯭ꯔꯤꯅ ꯊꯧꯔꯝ ꯑꯗꯨꯒ ꯃꯔꯤ ꯂꯩꯅꯅ ꯗꯣꯅꯔ ꯀ꯭ꯔꯣꯅꯤꯀꯜ 2024 ꯐꯣꯡꯈꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯃꯍꯥꯛꯀꯤ ꯂꯥꯏꯔꯤꯛ ꯄꯔꯤꯈꯥ ꯄꯦ ꯆꯔꯆꯥ ꯑꯦꯛꯖꯥꯝ ꯋꯥꯔꯤꯌꯔ ꯍꯥꯏꯕꯁꯤ ꯃꯍꯥꯛꯀꯤ ꯅꯠꯇꯦ, ꯃꯁꯤꯗꯤ ꯃꯤꯌꯥꯝꯒꯤꯅꯤ꯫ ꯃꯍꯩꯔꯣꯏꯁꯤꯡꯅ ꯄꯔꯤꯈꯥ ꯊꯥꯗ꯭ꯔꯤꯉꯩ ꯃꯥꯡꯑꯣꯏꯅꯅ ꯂꯥꯏꯔꯤꯛ ꯑꯁꯤ ꯑꯅꯤ ꯑꯍꯨꯝꯂꯛ ꯄꯥꯅꯕ ꯍꯣꯠꯅꯕꯤꯌꯨ꯫ ꯅꯩ ꯗꯤꯜꯂꯤꯒꯤ ꯁꯥꯟꯇꯤꯄꯊꯇ ꯄꯥꯡꯊꯣꯛꯄ ꯑꯦꯛꯖꯥꯝ ꯋꯥꯔꯤꯌꯔ ꯑꯥꯔꯠ ꯐꯦꯁꯇꯤꯚꯦꯜꯗ ꯚꯤꯗꯤꯑꯣꯒꯤ ꯈꯨꯠꯊꯥꯡꯗ ꯋꯥꯐꯝ ꯑꯁꯤ ꯄ꯭ꯔꯙꯥꯟ ꯃꯟꯇ꯭ꯔꯤꯅ ꯐꯣꯡꯗꯣꯛꯈꯤꯕꯅꯤ꯫ ꯃꯍꯥꯛꯅ ꯍꯥꯏ, ꯃꯍꯩꯔꯣꯏꯁꯤꯡꯅ ꯄꯔꯤꯈꯥꯒꯤ ꯃꯇꯝꯗ ꯄꯥꯈꯠꯂꯤꯕ ꯑꯁꯤ ꯑꯇꯩ ꯀꯔꯤꯁꯨ ꯅꯠꯇꯦ, ꯃꯍꯥꯛꯀꯤ ꯄꯨꯟꯁꯤꯗ ꯃꯍꯥꯛꯅ ꯑꯣꯏꯒꯦ ꯈꯜꯂꯤꯕ ꯄꯥꯟꯗꯝ ꯑꯗꯨ ꯐꯪꯂꯣꯏꯗ꯭ꯔꯥ ꯍꯥꯏꯅ ꯄꯥꯈꯠꯄꯗꯒꯤꯅꯤ꯫ सवाल पूछा है, उनसे मैं जरूर आग्रह करूंगा कि हो सके तो इसी 2 दिन में आप परीक्षा पर चर्चा, एग्जाम वॉरियर मेरी जो किताब है, एक्चुअली वो मेरी नहीं है, आप ही लोगों के द्वारा धीरे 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 पनपती जा रही है वो किताब, नए नए पहलू जुड़ जाते हैं। आप लोग उसको दो बार पढ़िए, आने वाले 2-3 दिन में दो बार पढ़िए, आपको कोई सवाल नहीं रहेगा कि 12th तक तो अच्छा करने के बावजूद भी आगे की एग्जाम का तनाव रहता है। ꯊꯧꯔꯝ ꯑꯗꯨꯗ ꯁꯔꯨꯛ ꯌꯥꯈꯤꯕ ꯀꯦꯟꯗ꯭ꯔꯒꯤ ꯏꯟꯐꯣꯔꯃꯦꯁꯟ ꯑꯃꯁꯨꯡ ꯕ꯭ꯔꯣꯗꯀꯥꯁꯇꯤꯡ ꯃꯟꯇ꯭ꯔꯤ ꯑꯁ꯭ꯋꯤꯅꯤ ꯕꯩꯁꯅꯣꯅ ꯄꯔꯤꯈꯥꯒꯤ ꯃꯇꯝꯗ ꯃꯍꯩꯔꯣꯏꯁꯤꯡꯅ ꯍꯦꯟꯅ ꯄꯨꯛꯅꯤꯡ ꯂꯥꯡꯇꯛꯅꯕ ꯐꯥꯎꯗꯅꯕ ꯍꯣꯠꯅꯒꯗꯕꯅꯤ꯫ ꯃꯍꯥꯛꯅ ꯍꯥꯏ, ꯁꯤꯅꯦꯃꯥ ꯀꯨꯝꯂꯤꯕ ꯃꯤꯑꯣꯏꯁꯤꯡ ꯑꯃꯁꯨꯡ ꯁꯥꯟꯅꯔꯣꯏꯁꯤꯡꯅ ꯃꯈꯣꯏ ꯃꯈꯣꯏꯒꯤ ꯂꯝꯗ ꯃꯥꯏ ꯄꯥꯛꯂꯤꯕ ꯑꯁꯤ ꯃꯈꯣꯏꯒꯤ ꯊꯕꯛ ꯑꯗꯨꯕꯨ ꯂꯨꯝꯅ ꯂꯧꯕ ꯑꯃꯁꯨꯡ ꯄꯨꯛꯅꯤꯡ ꯆꯪꯕꯗꯒꯤꯅꯤ꯫ ꯑꯦꯛꯖꯥꯝ ꯋꯥꯔꯤꯌꯔ ꯑꯥꯔꯠ ꯐꯦꯁꯇꯤꯚꯦꯜ ꯑꯁꯤꯗ ꯇꯣꯉꯥꯟ ꯇꯣꯉꯥꯟꯕ ꯁ꯭ꯀꯨꯜꯗꯒꯤ ꯂꯥꯛꯄ ꯃꯍꯩꯔꯣꯏ 5000ꯔꯣꯝ ꯁꯔꯨꯛ ꯌꯥꯈꯤ꯫ ꯂꯩꯕꯥꯛ ꯑꯁꯤꯗ ꯂꯩꯔꯤꯕ ꯈꯨꯡꯒꯪꯒꯤ ꯂꯝꯁꯤꯡꯕꯨ ꯆꯥꯎꯈꯠꯄ ꯑꯃꯁꯨꯡ ꯈꯨꯗꯣꯡꯆꯥꯕ ꯐꯪꯐꯝ ꯑꯣꯏꯍꯟꯅꯕ ꯄꯥꯟꯗꯝꯗ ꯈꯨꯡꯒꯪꯒꯤ ꯂꯝꯁꯤꯡ ꯁꯛꯇꯤ ꯍꯦꯟꯅ ꯄꯤꯅꯅꯕ ꯁꯔꯀꯥꯔꯒꯤ ꯃꯪꯂꯥꯟ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯅꯧꯍꯧꯅꯅ ꯐꯣꯡꯗꯣꯛꯈ꯭ꯔꯦ꯫ ꯄ꯭ꯔꯙꯥꯟ ꯃꯟꯇ꯭ꯔꯤꯅ ꯍꯥꯏ, ꯏꯪ 2014ꯗꯒꯤ ꯍꯧꯅ ꯁꯔꯀꯥꯔ ꯑꯁꯤꯅ ꯂꯩꯕꯥꯛ ꯑꯁꯤꯒꯤ ꯈꯨꯡꯒꯪꯒꯤ ꯂꯝꯁꯤꯡꯗ ꯊꯕꯛ ꯀꯌꯥꯃꯔꯨꯝ ꯄꯥꯏꯈꯠꯇꯨꯅ ꯃꯤꯌꯥꯝꯕꯨ ꯑꯐꯕ ꯄꯨꯟꯁꯤ ꯃꯍꯤꯡ ꯑꯃ ꯄꯤꯅꯕ ꯍꯣꯠꯅꯔꯤ꯫ ꯃꯍꯥꯛꯅ ꯍꯥꯏ, ꯁꯔꯀꯥꯔ ꯑꯁꯤꯅ ꯈꯨꯡꯒꯪ ꯈꯨꯗꯤꯡꯃꯛꯇ ꯗꯔꯀꯥꯔ ꯑꯣꯏꯕ ꯈꯨꯗꯤꯡꯃꯛ ꯐꯪꯍꯟꯅꯕ ꯀꯦꯝꯄꯦꯟ ꯀꯌꯥꯃꯔꯨꯝ ꯍꯧꯗꯣꯛꯈ꯭ꯔꯦ꯫ ꯅꯩ ꯗꯤꯜꯂꯤꯗ ꯚꯥꯔꯠ ꯃꯟꯗꯄꯝꯗ ꯉꯁꯤꯗꯒꯤ ꯍꯧꯈꯤꯕ ꯒ꯭ꯔꯥꯃꯤꯟ ꯚꯥꯔꯠ ꯃꯍꯣꯠꯁꯕ ꯍꯧꯗꯣꯛꯄꯒꯤ ꯊꯧꯔꯝꯗ ꯋꯥꯐꯝ ꯑꯁꯤ ꯄ꯭ꯔꯙꯥꯟ ꯃꯟꯇ꯭ꯔꯤꯅ ꯐꯣꯡꯗꯣꯛꯈꯤꯕꯅꯤ꯫ ꯊꯥ ꯑꯁꯤꯒꯤ 9 ꯐꯥꯎꯕ ꯆꯠꯊꯒꯗꯕ ꯃꯤꯐꯝ ꯑꯁꯤꯒꯤ ꯍꯤꯔꯝꯅ "Building a Resilient Rural India for a Viksit Bharat 2047" ꯍꯥꯏꯕꯁꯤꯅꯤ꯫ ꯁ꯭ꯔꯤ ꯃꯣꯗꯤꯅ ꯍꯥꯏ, ꯁꯔꯀꯥꯔꯅ ꯄꯥꯏꯈꯠꯂꯤꯕ ꯁ꯭ꯋꯥꯆ ꯚꯥꯔꯠ ꯑꯚꯤꯌꯥꯟ, PM Awas Yojana, ꯖꯜ ꯖꯤꯕꯟ ꯃꯤꯁꯟꯅꯆꯤꯡꯕ ꯑꯁꯤ ꯈꯨꯡꯒꯪꯒꯤ ꯂꯝꯁꯤꯡ ꯆꯥꯎꯈꯠꯅꯕꯅꯤ꯫ ꯃꯍꯥꯛꯅ ꯍꯥꯏ, ꯀꯦꯟꯗ꯭ꯔꯒꯤ ꯃꯟꯇ꯭ꯔꯤ ꯃꯟꯗꯜꯅ ꯄ꯭ꯔꯙꯥꯟ ꯃꯟꯇ꯭ꯔꯤ ꯐꯁꯜ ꯕꯤꯃꯥ ꯌꯣꯖꯅꯥ ꯏꯪ 2025-26 ꯐꯥꯎꯕꯒꯤ ꯑꯣꯏꯅ ꯆꯍꯤ ꯑꯃ ꯁꯥꯡꯗꯣꯛꯄꯗ ꯑꯌꯥꯕ ꯄꯤꯈ꯭ꯔꯦ꯫ ꯑꯌꯨꯁꯃꯥꯟ ꯑꯥꯔꯣꯒ꯭ꯌ ꯃꯟꯗꯤꯔ 1,50,000 ꯔꯣꯝꯒꯤ ꯈꯨꯠꯊꯥꯡꯗ ꯃꯤꯌꯥꯝꯅ ꯑꯐꯕ ꯍꯛꯁꯦꯜꯒꯤ ꯈꯨꯗꯣꯡꯆꯥꯕ ꯐꯪꯂꯦ꯫ ꯁ꯭ꯔꯤ ꯃꯣꯗꯤꯅ ꯍꯥꯏ, ꯏꯪ 2025 ꯍꯧꯔꯛꯄꯗ ꯉꯁꯤ ꯍꯧꯗꯣꯛꯂꯤꯕ ꯒ꯭ꯔꯥꯃꯤꯟ ꯚꯥꯔꯠ ꯃꯍꯣꯠꯁꯕ ꯑꯁꯤꯅ ꯚꯥꯔꯠꯄꯨ ꯆꯥꯎꯈꯠꯄ ꯃꯥꯏꯀꯩꯗ ꯆꯪꯁꯤꯟꯅꯕ ꯂꯝꯕꯤ ꯌꯥꯠꯂꯒꯅꯤ꯫ ꯍꯧꯖꯤꯛ ꯁꯥꯟꯅꯕꯒꯤ ꯄꯥꯎ ꯍꯩꯔꯥꯡꯈꯣꯡꯖꯝ ꯚꯕꯟꯗꯒꯤ꯫ ꯃꯥꯄꯟꯁꯨꯕ MNCA plate tournament 2024-25ꯒꯤ ꯉꯁꯤ ꯂꯥꯏꯔꯦꯟꯖꯝ ꯄꯕ꯭ꯂꯤꯛ ꯒ꯭ꯔꯥꯎꯟꯗ ꯁꯥꯟꯅꯈꯤꯕ ꯃꯦꯆ ꯑꯃꯗ KCDO ꯀ꯭ꯌꯥꯝꯒꯩꯅ KIYC ꯈꯦꯇ꯭ꯔꯤꯒꯥꯎꯕꯨ ꯔꯟ 326ꯇ ꯊꯣꯏꯈꯤ꯫ ꯈꯥꯉꯕꯣꯛ ꯄꯥꯔꯠ 3ꯒꯤ ꯆꯦꯔꯥꯄꯨꯔ ꯄꯕ꯭ꯂꯤꯛ ꯒ꯭ꯔꯥꯎꯟꯗ ꯁꯥꯟꯅꯈꯤꯕ ꯑꯇꯣꯞꯄ ꯃꯦꯆ ꯑꯃꯗ MPA ꯊꯧꯅꯥꯎꯖꯝꯅ ꯅꯞꯁꯥ ꯈꯥ ꯏꯝꯐꯥꯜꯕꯨ ꯔꯟ 84ꯗ ꯊꯣꯏꯈꯤ꯫ ꯂꯪꯊꯕꯥꯜ ꯄꯕ꯭ꯂꯤꯛ ꯒ꯭ꯔꯥꯎꯟꯗ ꯆꯠꯊꯔꯤꯕ 21ꯁꯨꯕ ꯃꯅꯤꯄꯨꯔ ꯚꯦꯇꯔꯟ ꯀ꯭ꯔꯤꯀꯦꯠ ꯇꯨꯔꯅꯥꯃꯦꯟ 2024-25ꯒꯤ ꯉꯁꯤ ꯁꯥꯟꯅꯈꯤꯕ ꯃꯦꯆ ꯑꯃꯗ KCC ꯀꯣꯡꯕꯅ ESU ꯋꯥꯡꯈꯩꯕꯨ ꯔꯟ 60ꯗ ꯊꯣꯏꯈ꯭ꯔꯦ꯫ ꯏꯝꯐꯥꯜ ꯋꯦꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯅ ꯁꯤꯟꯗꯨꯅ ꯄꯥꯃꯤꯌꯥꯜ ꯒ꯭ꯔꯥꯎꯟꯗ ꯆꯠꯊꯔꯤꯕ 12ꯁꯨꯕ ꯁꯦꯀꯦꯟ ꯗꯤꯕꯤꯖꯟ ꯐꯨꯠꯕꯣꯜ ꯂꯤꯒ ꯇꯨꯔꯅꯥꯃꯦꯟꯠꯀꯤ ꯉꯁꯤ ꯁꯥꯟꯅꯈꯤꯕ ꯃꯦꯆ ꯑꯃꯗ ꯁꯣꯌꯣꯅ ꯊꯥꯎ ꯏꯝꯐꯥꯜ ꯊꯥꯡꯃꯩꯕꯟꯕꯨ ꯄꯥꯟꯖꯜ 2-0ꯗ ꯊꯣꯏꯈ꯭ꯔꯦ꯫ ꯑꯇꯣꯞꯄ ꯃꯦꯆ ꯑꯃꯗ SJCꯅ ESAꯕꯨ ꯄꯥꯟꯖꯜ 1-0ꯗ ꯊꯣꯏꯈꯤ꯫ ꯑꯣꯜ ꯃꯅꯤꯄꯨꯔ ꯚꯣꯂꯤꯕꯣꯜ ꯑꯦꯁꯣꯁꯤꯌꯦꯁꯟꯒꯤ ꯃꯤꯠꯌꯦꯡ ꯃꯈꯥꯗ ꯁꯦꯛꯃꯥꯏꯖꯤꯡ ꯈꯨꯅꯧ ꯌꯨꯊ ꯀ꯭ꯂꯕꯅ ꯁꯤꯟꯗꯨꯅ ꯄꯥꯡꯊꯣꯛꯄ ꯑꯍꯥꯟꯕ ꯔꯥꯖ꯭ꯌ ꯊꯥꯛꯀꯤ ꯖꯨꯅꯤꯌꯔ ꯑꯣꯄꯟ ꯚꯣꯂꯤꯕꯣꯜ ꯇꯨꯔꯅꯥꯃꯦꯟꯠꯀꯤ ꯉꯁꯤ ꯁꯥꯟꯅꯈꯤꯕ ꯃꯦꯆꯇ AMY AMIMYDO ꯃꯌꯥꯡ ꯏꯝꯐꯥꯜꯅ SDC ꯁꯟꯊꯦꯜꯕꯨ ꯁꯦꯠ 3-1ꯗ ꯃꯥꯏꯊꯤꯕ ꯄꯤꯈꯤ꯫ ꯏꯟꯗ꯭ꯔ ꯆꯦꯁ ꯑꯦꯀꯥꯗꯃꯤꯅ ꯁꯤꯟꯗꯨꯅ ꯅꯨꯃꯤꯠ 3ꯅꯤ ꯆꯠꯊꯒꯗꯕ ꯐ꯭ꯔꯤ ꯆꯦꯁ ꯋꯤꯟꯇꯔ ꯀꯦꯝꯞ ꯑꯃ ꯏꯝꯐꯥꯜ ꯏꯁꯀꯤ ꯀꯣꯡꯄꯥꯜ ꯆꯅꯝ ꯂꯩꯀꯥꯏꯗ ꯍꯌꯦꯡꯗꯒꯤ ꯍꯧꯔꯒꯅꯤ꯫ ꯆꯍꯤ 3ꯒꯤ ꯃꯊꯛꯇ ꯂꯩꯕ ꯅꯨꯄꯤ ꯃꯆꯥ ꯑꯃꯁꯨꯡ ꯅꯨꯄꯥ ꯃꯆꯥꯁꯤꯡꯅ ꯀꯦꯝꯞ ꯑꯁꯤꯗ ꯁꯔꯨꯛ ꯌꯥꯕ ꯌꯥꯒꯅꯤ ꯍꯥꯏꯔꯤ꯫ ꯔꯥꯖꯦꯁ꯫ ꯊꯥꯒꯠꯆꯔꯤ ꯚꯕꯟ꯫ ꯑꯔꯣꯏꯕꯗ ꯃꯔꯨꯑꯣꯏꯕ ꯄꯥꯎ꯫ ꯔꯥꯖ꯭ꯌꯄꯥꯜ ꯑꯖꯌ ꯀꯨꯃꯥꯔ ꯚꯜꯂꯥꯅ ꯁꯚꯥꯄꯇꯤ ꯑꯣꯏꯗꯨꯅ ꯃꯅꯤꯄꯨꯔꯒꯤ ꯍꯧꯖꯤꯛ ꯑꯣꯏꯔꯤꯕ ꯉꯥꯛꯁꯦꯜꯒꯤ ꯃꯇꯥꯡꯗ ꯀꯨꯞꯅ ꯈꯟꯅꯈ꯭ꯔꯦ꯫ ꯔꯨꯔꯦꯜ ꯗꯦꯕꯂꯞꯃꯦꯟꯠ ꯑꯃꯁꯨꯡ ꯄꯟꯆꯥꯌꯇꯤ ꯔꯥꯖ ꯃꯟꯇ꯭ꯔꯤ ꯋꯥꯏ ꯈꯦꯝꯆꯥꯟꯅ ꯍꯥꯏꯔꯤ, IDPꯁꯤꯡꯒꯤ ꯑꯣꯏꯅ ꯁꯥꯒꯗꯕ ꯌꯨꯝ ꯃꯁꯤꯡ 7,000ꯇꯒꯤ 15,000ꯗ ꯍꯦꯟꯒꯠꯄꯤꯅꯕ ꯀꯦꯟꯗ꯭ꯔꯗ ꯍꯥꯏꯖꯈ꯭ꯔꯦ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯍꯥꯏꯔꯤ, SBI research ꯔꯤꯄꯣꯔꯠꯀꯤ ꯃꯇꯨꯡ ꯏꯟꯅ ꯚꯥꯔꯠꯀꯤ ꯈꯨꯡꯒꯪꯒꯤ ꯂꯥꯏꯔꯕꯒꯤ ꯆꯥꯡ ꯏꯪ 2023-24ꯗ ꯆꯥꯗ 4.86ꯇ ꯍꯟꯊꯔꯦ꯫ ꯊꯧꯕꯥꯜ ꯖꯤꯂꯥꯒꯤ ꯃꯤꯌꯥꯝꯒꯤ ꯅꯨꯃꯤꯠꯇ ꯉꯁꯤ ꯋꯥꯀꯠ 490 ꯍꯦꯟꯅ ꯂꯥꯛꯈꯤ꯫ ꯕꯤꯁꯅꯨꯄꯨꯔꯒꯤ ꯑꯣꯏꯅ ꯊꯥ ꯑꯁꯤꯒꯤ 10ꯗ ꯄꯥꯡꯊꯣꯛꯂꯒꯅꯤ ꯑꯃꯁꯨꯡ ꯑꯦꯗꯨꯀꯦꯁꯅꯦꯜ ꯏꯟꯐ꯭ꯔꯥꯁ꯭ꯇ꯭ꯔꯛꯆꯔꯁꯤꯡ ꯍꯦꯟꯅ ꯆꯥꯎꯈꯠꯍꯟꯅꯕ ꯁꯔꯀꯥꯔꯅ ꯐꯟ ꯍꯦꯟꯒꯠꯍꯟꯅꯕ ꯊꯧꯔꯥꯡ ꯇꯧꯔꯤ ꯍꯥꯏꯅ ꯀꯦꯟꯗ꯭ꯔꯒꯤ ꯁꯤꯛꯁꯥ ꯃꯟꯇ꯭ꯔꯤ ꯙꯔꯃꯦꯟꯗ꯭ꯔ ꯄ꯭ꯔꯙꯥꯟꯅ ꯐꯣꯡꯗꯣꯛꯈ꯭ꯔꯦ꯫ ꯄꯥꯎ ꯂꯣꯏꯖꯔꯦ꯫